ꯏꯟꯗꯤꯌꯥ ꯒꯚꯔꯟꯃꯦꯟꯠꯀꯤ ꯑꯣꯏꯅ ꯌꯨꯅꯤꯌꯟ ꯄꯕ꯭ꯂꯤꯛ ꯁꯔꯚꯤꯁ ꯀꯃꯤꯁꯟ ꯑꯃꯁꯨꯡ ꯁ꯭ꯇꯥꯐ ꯁꯦꯂꯦꯛꯁꯟ ꯀꯃꯤꯁꯟꯒꯤ ꯈꯨꯠꯊꯥꯡꯗ ꯒꯚꯔꯟꯃꯦꯟꯠꯀꯤ ꯀꯔꯃꯆꯥꯔꯤꯁꯤꯡ ꯔꯤꯀ꯭ꯔꯨꯠ ꯇꯧꯕꯒꯨꯝ ꯇꯣꯉꯥꯟ ꯇꯣꯉꯥꯟꯕ ꯁ꯭ꯇꯦꯠ ꯀꯌꯥꯗꯁꯨ ꯁ꯭ꯇꯦꯠ ꯄꯕ꯭ꯂꯤꯛ ꯁꯔꯚꯤꯁ ꯀꯃꯤꯁꯟ ꯅꯠꯇ꯭ꯔꯒ ꯁ꯭ꯇꯦꯠ ꯁ꯭ꯇꯥꯐ ꯁꯦꯂꯦꯛꯁꯟ ꯕꯣꯔꯗ ꯂꯤꯡꯂꯒ ꯁ꯭ꯇꯦꯠ ꯒꯚꯔꯟꯃꯦꯟꯠꯀꯤ ꯒ꯭ꯔꯨꯞ C ꯑꯃꯁꯨꯡ Dꯒꯤ ꯁ꯭ꯇꯥꯐꯁꯤꯡ ꯔꯤꯀ꯭ꯔꯨꯠ ꯇꯧꯅꯔꯤ꯫ ꯌꯨꯅꯤꯌꯟ ꯄꯕ꯭ꯂꯤꯛ ꯁꯔꯚꯤꯁ ꯀꯃꯤꯁꯟꯅ civil service, foreign service, defence, paramilitary ꯐꯣꯔꯁꯅꯆꯤꯡꯕꯒꯤ ꯑꯋꯥꯡꯕ ꯊꯥꯛꯀꯤ ꯄꯣꯁꯠꯁꯤꯡꯒꯤ ꯃꯤ ꯈꯟꯕꯒꯤ ꯊꯕꯛ ꯇꯧꯔꯒ ꯀꯃꯤꯁꯟ ꯑꯁꯤꯒꯤ ꯄꯔꯚ꯭ꯌꯨ ꯋꯥꯡꯃꯗ ꯂꯩꯕ ꯄꯣꯁꯠꯁꯤꯡ ꯍꯥꯏꯕꯗꯤ ꯁꯕꯑꯣꯔꯗꯤꯅꯦꯠ ꯁꯔꯚꯤꯁꯀꯤ ꯁ꯭ꯇꯥꯐꯁꯤꯡ ꯈꯟꯕꯒꯤ ꯊꯕꯛꯅ ꯁ꯭ꯇꯥꯐ ꯁꯦꯂꯦꯛꯁꯟ ꯀꯃꯤꯁꯟꯅ ꯇꯧꯕꯒꯨꯝ ꯁ꯭ꯇꯦꯠ ꯄꯕ꯭ꯂꯤꯛ ꯁꯔꯚꯤꯁ ꯀꯃꯤꯁꯟ ꯑꯃꯁꯨꯡ ꯁ꯭ꯇꯥꯐ ꯁꯦꯂꯦꯛꯁꯟ ꯕꯣꯔꯗ ꯅꯠꯇ꯭ꯔꯒ ꯀꯃꯤꯁꯟ ꯂꯩꯕ ꯁ꯭ꯇꯦꯠꯁꯤꯡꯗ ꯑꯣꯐꯤꯁꯔ ꯂꯦꯚꯦꯜꯒꯤ ꯃꯤ ꯈꯟꯕꯒꯤ ꯊꯕꯛ ꯁ꯭ꯇꯦꯠ ꯄꯕ꯭ꯂꯤꯛ ꯁꯔꯚꯤꯁ ꯀꯃꯤꯁꯟꯅ ꯄꯥꯡꯊꯣꯛꯂꯒ ꯁꯕꯑꯣꯔꯗꯤꯅꯦꯠ ꯁ꯭ꯇꯥꯐꯁꯤꯡ ꯈꯟꯕꯒꯤ ꯊꯕꯛꯅ ꯁ꯭ꯇꯥꯐ ꯁꯦꯂꯦꯛꯁꯟ ꯕꯣꯔꯗ ꯅꯠꯇ꯭ꯔꯒ ꯀꯃꯤꯁꯟꯒꯤ ꯈꯨꯠꯊꯥꯡꯗ ꯄꯥꯡꯊꯣꯛꯂꯤ꯫ ꯑꯋꯥꯡ ꯅꯣꯡꯄꯣꯛꯀꯤ ꯁ꯭ꯇꯦꯠꯁꯤꯡꯒꯤ ꯃꯅꯨꯡꯗꯁꯨ ꯑꯁꯥꯝ, ꯅꯥꯒꯥꯂꯦꯟ, ꯃꯤꯖꯣꯔꯥꯝ, ꯑꯔꯨꯅꯥꯆꯜ ꯄ꯭ꯔꯗꯦꯁꯅꯆꯤꯡꯕꯗ staff selection board, staff selection commission ꯂꯤꯡꯂꯒ ꯕꯣꯔꯗꯀꯤ ꯑꯃꯁꯨꯡ ꯀꯃꯤꯁꯟꯒꯤ ꯈꯨꯠꯊꯥꯡꯗ ꯒ꯭ꯔꯨꯞ C ꯑꯃꯁꯨꯡ Dꯒꯤ ꯑꯍꯥꯡꯕ ꯐꯝꯁꯤꯡꯒꯤ ꯃꯤ ꯂꯧꯅꯔꯤ꯫ ꯑꯁꯥꯝꯗ The Assam Direct Recruitment Commission for Analogue Post in Class 3 and Class 4 Act 2021ꯒꯤ ꯃꯈꯥꯗ ꯂꯤꯡꯈꯠꯄ ꯀꯃꯤꯁꯟꯅ ꯑꯁꯥꯝ ꯒꯚꯔꯟꯃꯦꯟꯠꯀꯤ ꯏꯝꯄ꯭ꯂꯣꯌꯤꯁꯤꯡ ꯔꯤꯀ꯭ꯔꯨꯠ ꯇꯧꯔꯤ꯫ ꯍꯧꯖꯤꯛ ꯍꯧꯖꯤꯛꯁꯨ ꯒ꯭ꯔꯦꯗ 3ꯒꯤ ꯄꯣꯁꯠ 13,141 ꯑꯃꯁꯨꯡ ꯒ꯭ꯔꯦꯗ 4ꯒꯤ ꯄꯣꯁꯠ 14,281, ꯄꯨꯟꯅ ꯄꯣꯁꯠ 27,422ꯒꯤ ꯗꯥꯏꯔꯦꯛ ꯔꯤꯀ꯭ꯔꯨꯠꯃꯦꯟꯠꯀꯤ ꯊꯕꯛ ꯆꯠꯊꯔꯤ꯫ ꯄꯣꯁꯠꯁꯤꯡ ꯑꯁꯤꯒꯤꯗꯃꯛ ꯁꯦꯕꯥ, Secondary Education Board of Assamꯅ ꯍꯧꯈꯤꯕ ꯇꯥꯡ 21ꯗ ꯑꯏꯕ ꯆꯥꯡꯌꯦꯡ ꯄꯔꯤꯈ꯭ꯌꯥ ꯄꯥꯡꯊꯣꯛꯈ꯭ꯔꯦ꯫ ꯃꯈꯥ ꯇꯥꯅ ꯂꯥꯛꯂꯤꯕ ꯇꯥꯡ 28ꯗꯁꯨ ꯄꯥꯡꯊꯣꯛꯀꯗꯧꯔꯤ꯫ ꯇꯣꯉꯥꯟ ꯇꯣꯉꯥꯟꯕ ꯗꯤꯁꯇ꯭ꯔꯤꯛ 25ꯗ ꯍꯥꯡꯗꯣꯛꯄ ꯑꯦꯛꯖꯥꯃꯤꯅꯦꯁꯟ ꯁꯦꯟꯇꯔ 1,258ꯗ ꯄꯥꯡꯊꯣꯛꯄ ꯑꯏꯕ ꯆꯥꯡꯌꯦꯡ ꯄꯔꯤꯈ꯭ꯌꯥ ꯑꯁꯤꯗ ꯀꯦꯟꯗꯤꯗꯦꯠ ꯂꯥꯈ 14 ꯔꯣꯝꯅ ꯁꯔꯨꯛ ꯌꯥꯔꯤ꯫ ꯃꯅꯤꯄꯨꯔꯅ ꯃꯄꯨꯡ ꯐꯥꯕ ꯁ꯭ꯇꯦꯠ ꯑꯣꯏꯔꯕ ꯃꯇꯨꯡꯗ ꯃꯅꯤꯄꯨꯔ ꯄꯕ꯭ꯂꯤꯛ ꯁꯔꯚꯤꯁ ꯀꯃꯤꯁꯟ ꯂꯤꯡꯈꯠꯇꯨꯅ ꯇꯣꯉꯥꯟ ꯇꯣꯉꯥꯟꯕ ꯄꯣꯁꯠ ꯀꯌꯥꯒꯤ ꯔꯤꯀ꯭ꯔꯨꯠꯃꯦꯟꯠ ꯄꯥꯡꯊꯣꯛꯇꯨꯅ ꯂꯥꯛꯂꯒꯁꯨ ꯀꯃꯤꯁꯟꯒꯤ ꯄꯔꯚ꯭ꯌꯨ ꯋꯥꯡꯃꯗ ꯂꯩꯕ ꯄꯣꯁꯠꯁꯤꯡꯒꯤ ꯔꯤꯀ꯭ꯔꯨꯠꯃꯦꯟꯠꯇꯤ ꯃꯔꯤ ꯂꯩꯅꯕ ꯗꯤꯄꯥꯔꯠꯃꯦꯟꯠꯁꯤꯡꯅ ꯄꯥꯡꯊꯣꯛꯆꯗꯨꯅ ꯂꯥꯛꯂꯤ꯫ ꯁ꯭ꯇꯦꯠ ꯑꯁꯤꯗ ꯁ꯭ꯇꯥꯐ ꯁꯦꯂꯦꯛꯁꯟ ꯀꯃꯤꯁꯟ ꯅꯠꯇ꯭ꯔꯒ ꯁ꯭ꯇꯥꯐ ꯁꯦꯂꯦꯛꯁꯟ ꯕꯣꯔꯗ ꯂꯤꯡꯗꯕꯅ ꯃꯔꯝ ꯑꯣꯏꯗꯨꯅ ꯗꯤꯄꯥꯔꯠꯃꯦꯟꯠꯁꯤꯡꯒꯤ ꯒ꯭ꯔꯨꯞ C ꯑꯃꯁꯨꯡ Dꯒꯤ ꯑꯍꯥꯡꯕ ꯐꯝꯁꯤꯡ ꯑꯃꯗꯤ ꯅꯧꯅ ꯁꯦꯝꯕ ꯒ꯭ꯔꯨꯞ C ꯑꯃꯁꯨꯡ Dꯒꯤ ꯄꯣꯁꯠꯁꯤꯡꯒꯤ ꯗꯥꯏꯔꯦꯛ ꯔꯤꯀ꯭ꯔꯨꯠꯃꯦꯟꯠ ꯄꯥꯡꯊꯣꯛꯄꯗ ꯃꯔꯤ ꯂꯩꯅꯕ ꯗꯤꯄꯥꯔꯠꯃꯦꯟꯠꯁꯤꯡꯅ ꯄꯥꯡꯊꯣꯛꯇꯨꯅ ꯂꯥꯛꯄꯅꯤ꯫ ꯑꯗꯨꯕꯨ ꯍꯧꯖꯤꯛꯇꯤ ꯃꯅꯤꯄꯨꯔꯗꯁꯨ ꯁ꯭ꯇꯥꯐ ꯁꯦꯂꯦꯛꯁꯟ ꯀꯃꯤꯁꯟ ꯂꯤꯡꯂꯒ ꯀꯃꯤꯁꯟꯒꯤ ꯈꯨꯠꯊꯥꯡꯗ ꯑꯍꯥꯡꯕ ꯐꯝꯁꯤꯡꯒꯤ ꯗꯥꯏꯔꯦꯛ ꯔꯤꯀ꯭ꯔꯨꯠꯃꯦꯟꯠꯀꯤ ꯊꯕꯛꯁꯤꯡ ꯄꯥꯡꯊꯣꯛꯀꯗꯧꯔꯦ꯫ ꯁ꯭ꯇꯦꯠ ꯒꯚꯔꯟꯃꯦꯟꯠꯀꯤ ꯗꯤꯄꯥꯔꯠꯃꯦꯟꯠꯁꯤꯡ, ꯁ꯭ꯇꯦꯠ ꯒꯚꯔꯟꯃꯦꯟꯠꯅ ꯂꯤꯡꯈꯠꯄ ꯑꯣꯔꯒꯅꯥꯏꯖꯦꯁꯟ ꯑꯃꯁꯨꯡ ꯑꯣꯇꯣꯅꯣꯃꯁ ꯕꯣꯗꯤꯁꯤꯡ, ꯁꯦꯃꯤ ꯒꯚꯔꯟꯃꯦꯟꯠ ꯑꯣꯔꯒꯅꯥꯏꯖꯦꯁꯟꯁꯤꯡꯒꯤ ꯁꯕꯑꯣꯔꯗꯤꯅꯦꯠ ꯁꯔꯚꯤꯁꯁꯤꯡ ꯑꯃꯁꯨꯡ ꯄꯣꯁꯠꯁꯤꯡꯒꯤ ꯃꯤ ꯂꯧꯕꯒꯤ ꯑꯦꯛꯖꯥꯃꯤꯅꯦꯁꯟ ꯄꯥꯡꯊꯣꯛꯅꯕꯒꯤ ꯑꯃꯗꯤ ꯀꯦꯟꯗꯤꯗꯦꯠꯁꯤꯡ ꯈꯟꯅꯅꯕꯒꯤꯗꯃꯛ ꯃꯅꯤꯄꯨꯔ ꯁ꯭ꯇꯥꯐ ꯁꯦꯂꯦꯛꯁꯟ ꯀꯃꯤꯁꯟ ꯂꯤꯡꯈꯠꯅꯕ ꯃꯅꯤꯄꯨꯔ ꯕꯤꯙꯥꯟ ꯁꯚꯥꯅ The Manipur Staff Selection Commission Bill 2022 pass ꯇꯧꯈ꯭ꯔꯦ꯫ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯅ ꯄꯨꯊꯣꯛꯄ ꯕꯤꯜ ꯑꯁꯤ ꯖꯨꯂꯥꯏ 25ꯗꯒꯤ ꯑꯣꯒꯁ 5 ꯐꯥꯎꯕ ꯆꯠꯊꯈꯤꯕ ꯄꯨꯟꯅ ꯁꯤꯇꯤꯡ 12ꯔꯛ ꯂꯩꯈꯤꯕ 12ꯁꯨꯕ ꯃꯅꯤꯄꯨꯔ ꯕꯤꯙꯥꯟ ꯁꯚꯥꯒꯤ ꯑꯅꯤꯁꯨꯕ ꯃꯤꯐꯝꯗ ꯄꯥꯁ ꯇꯧꯈꯤꯕꯅꯤ꯫ ꯖꯨꯂꯥꯏ 29ꯗ ꯍꯥꯎꯁꯇ ꯄꯨꯊꯣꯛꯂꯒ ꯑꯣꯒꯁ 1ꯗ ꯃꯣꯠ ꯑꯃꯠꯇ ꯑꯣꯏꯅ ꯄꯥꯁ ꯇꯧꯈꯤꯕ ꯕꯤꯜ ꯑꯁꯤꯗ ꯍꯧꯖꯤꯛꯃꯛꯀꯤ ꯑꯣꯏꯅ ꯒꯚꯔꯅꯔꯅ ꯑꯌꯥꯕ ꯄꯤꯕꯒꯤ ꯄꯥꯎꯗꯤ ꯂꯩꯇ꯭ꯔꯤ꯫ ꯑꯗꯨꯝ ꯑꯣꯏꯅꯃꯛ, ꯑꯁꯤꯒꯨꯝꯕ ꯀꯃꯤꯁꯟꯁꯤ ꯑꯇꯩ ꯁ꯭ꯇꯦꯠꯁꯤꯡꯗꯁꯨ ꯂꯤꯡꯅꯕꯅꯤꯅ ꯃꯅꯤꯄꯨꯔꯗꯁꯨ ꯂꯤꯡꯕꯗ ꯒꯚꯔꯅꯔꯅ ꯁꯣꯏꯗꯅ ꯑꯌꯥꯕ ꯄꯤꯔꯛꯀꯅꯤ ꯍꯥꯏꯕꯒꯤ ꯊꯥꯖꯕꯗꯤ ꯋꯥꯡꯅ ꯂꯩꯅꯔꯤ꯫ ꯍꯧꯈꯤꯕ ꯃꯦ ꯇꯥꯡ 20ꯗ ꯏꯝꯐꯥꯜ ꯏꯁ ꯗꯤꯁꯇ꯭ꯔꯤꯛꯀꯤ ꯄꯦꯂꯦꯁ ꯀꯝꯄꯥꯎꯟꯗ ꯂꯩꯕ ꯊꯣꯛꯆꯣꯝ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈꯤꯕ 18ꯁꯨꯕ ꯁꯨꯃꯥꯡ ꯂꯤꯂꯥ ꯅꯤꯡꯊꯝ ꯀꯨꯝꯍꯩ 2021-22 ꯍꯧꯗꯣꯛꯄꯒꯤ ꯊꯧꯔꯝꯗ ꯆꯤꯐ ꯒꯦꯁ ꯑꯣꯏꯅ ꯋꯥ ꯉꯥꯡꯕꯗ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯅ ꯒꯚꯔꯟꯃꯦꯟꯠꯀꯤ ꯊꯕꯛ ꯂꯧꯕꯗ ꯁꯦꯡꯅ ꯇꯧꯕ ꯉꯝꯅꯕ ꯒꯚꯔꯟꯃꯦꯟꯠꯅ ꯁ꯭ꯇꯥꯐ ꯁꯦꯂꯦꯛꯁꯟ ꯕꯣꯔꯗ ꯂꯤꯡꯈꯠꯅꯕ ꯈꯟꯅꯕ ꯂꯩꯔꯦ ꯍꯥꯏꯅ ꯐꯣꯡꯗꯣꯛꯈ꯭ꯔꯕ ꯃꯇꯨꯡꯗ, ꯍꯟꯗꯛ ꯐꯝꯈꯤꯕ 12ꯁꯨꯕ ꯃꯅꯤꯄꯨꯔ ꯕꯤꯙꯥꯟ ꯁꯚꯥꯒꯤ ꯑꯅꯤꯁꯨꯕ ꯃꯤꯐꯝꯗ The Manipur Staff Selection Commission Bill 2022 ꯄꯨꯊꯣꯔꯛꯈꯤꯕꯅꯤ ꯑꯃꯁꯨꯡ ꯕꯤꯜ ꯑꯗꯨ ꯍꯥꯎꯁꯅ 7-10 ꯊꯣꯛꯅ ꯈꯟꯅ ꯅꯩꯅꯔꯕ ꯃꯇꯨꯡꯗ ꯃꯣꯠ ꯑꯃꯠꯇ ꯑꯣꯏꯅ ꯄꯥꯁ ꯇꯧꯈꯤꯕꯅꯤ꯫ ꯁꯕꯑꯣꯔꯗꯤꯅꯦꯠ ꯁ꯭ꯇꯥꯐꯁꯤꯡ ꯈꯟꯅꯕ ꯁ꯭ꯇꯥꯐ ꯁꯦꯂꯦꯛꯁꯟ ꯀꯃꯤꯁꯟ ꯂꯤꯡꯈꯠꯄꯒꯤ ꯋꯥꯐꯝꯁꯤ ꯍꯟꯗꯛ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯒ ꯃꯔꯤ ꯂꯩꯅꯅ ꯄꯨꯊꯣꯛꯈꯤꯕ ꯀꯣꯡꯒ꯭ꯔꯦꯁ ꯄꯥꯔꯇꯤꯒꯤ ꯃꯦꯅꯤꯐꯦꯁꯇꯣꯗ ꯌꯥꯎꯈꯤ꯫ ꯀꯣꯡꯒ꯭ꯔꯦꯁ ꯅꯠꯇꯅ ꯑꯇꯩ ꯄꯥꯔꯇꯤ ꯑꯃꯠꯇꯒꯤ ꯃꯦꯅꯤꯐꯦꯁꯇꯣꯗ ꯁ꯭ꯇꯥꯐ ꯁꯦꯂꯦꯛꯁꯟ ꯀꯃꯤꯁꯟ ꯂꯤꯡꯈꯠꯀꯅꯤ ꯍꯥꯏꯕꯒꯤ ꯋꯥꯁꯛ ꯌꯥꯎꯈꯤꯗꯦ꯫ ꯚꯥꯔꯇꯤꯌ ꯖꯅꯇꯥ ꯄꯥꯔꯇꯤꯒꯤ ꯃꯦꯅꯤꯐꯦꯁꯇꯣꯗꯁꯨ ꯌꯥꯎꯈꯤꯗꯦ꯫ ꯑꯗꯨꯕꯨ ꯆꯤꯐ ꯃꯤꯅꯤꯁꯇꯔꯅ 18ꯁꯨꯕ ꯁꯨꯃꯥꯡ ꯂꯤꯂꯥ ꯅꯤꯡꯊꯝ ꯀꯨꯝꯍꯩ 2021-22 ꯍꯧꯗꯣꯛꯄꯒꯤ ꯊꯧꯔꯝꯗ ꯁ꯭ꯇꯥꯐ ꯁꯦꯂꯦꯛꯁꯟ ꯀꯃꯤꯁꯟ ꯂꯤꯡꯈꯠꯅꯕ ꯒꯚꯔꯟꯃꯦꯟꯠꯅ ꯈꯟꯅꯕ ꯂꯩꯔꯦ ꯍꯥꯏꯅ ꯐꯣꯡꯗꯣꯛꯈꯤꯕ ꯑꯗꯨꯅ ꯕꯤꯖꯦꯄꯤꯒꯤ ꯏꯂꯦꯛꯁꯟ ꯃꯦꯅꯤꯐꯦꯁꯇꯣꯗ ꯌꯥꯎꯈꯤꯗ꯭ꯔꯕꯁꯨ, ꯕꯤꯖꯦꯄꯤꯅ ꯂꯨꯆꯤꯡꯕ ꯒꯚꯔꯟꯃꯦꯟꯠ ꯑꯁꯤꯅ ꯁ꯭ꯇꯥꯐ ꯁꯦꯂꯦꯛꯁꯟ ꯀꯃꯤꯁꯟ ꯂꯤꯡꯈꯠꯂꯛꯄ ꯌꯥꯕꯒꯤ ꯊꯥꯖꯕ ꯋꯥꯡꯅ ꯂꯩꯍꯜꯂꯛꯈꯤ꯫ ꯍꯧꯖꯤꯛꯇꯤ ꯊꯕꯛ ꯑꯣꯏꯅ ꯎꯕꯁꯨ ꯍꯧꯔꯛꯂꯦ꯫ ꯃꯁꯤ ꯃꯤꯌꯥꯝꯒꯤ, ꯃꯔꯨꯑꯣꯏꯅ ꯊꯕꯛ ꯊꯤꯔꯤꯕ ꯁꯥꯇ꯭ꯔ ꯅꯍꯥꯔꯣꯜꯁꯤꯡꯒꯤ ꯑꯣꯏꯅ ꯌꯥꯝꯅ ꯍꯔꯥꯎꯅꯤꯡꯉꯥꯏꯅꯤ꯫ ꯗꯤꯄꯥꯔꯠꯃꯦꯟꯠ ꯃꯁꯥ ꯃꯁꯥꯅ ꯔꯤꯀ꯭ꯔꯨꯠꯃꯦꯟꯠꯀꯤ ꯊꯕꯛ ꯄꯥꯡꯊꯣꯛꯄꯗ ꯃꯔꯤ ꯂꯩꯅꯕ ꯃꯤꯅꯤꯁꯇꯔꯒꯤ ꯕ꯭ꯌꯨꯔꯣꯀ꯭ꯔꯦꯠ ꯑꯣꯐꯤꯁꯔꯁꯤꯡꯒꯤ ꯈꯨꯠ ꯆꯪꯕ ꯌꯥꯕꯒꯤ ꯂꯝꯕꯤ ꯀꯌꯥ ꯂꯩꯇꯕ ꯅꯠꯇꯦ꯫ ꯀꯃꯤꯁꯟ ꯅꯠꯇ꯭ꯔꯒ ꯕꯣꯔꯗ ꯑꯃꯒꯤ ꯃꯈꯥꯗ ꯄꯥꯡꯊꯣꯛꯂꯒꯗꯤ ꯃꯔꯤ ꯂꯩꯅꯕ ꯃꯤꯅꯤꯁꯇꯔ ꯑꯃꯁꯨꯡ ꯕ꯭ꯌꯨꯔꯣꯀ꯭ꯔꯦꯠ ꯑꯣꯐꯤꯁꯔꯁꯤꯡꯅ ꯈꯨꯠ ꯆꯪꯅꯕꯒꯤ ꯂꯝꯕꯤ ꯂꯩꯔꯣꯏ꯫ ꯁꯕꯑꯣꯔꯗꯤꯅꯦꯠ ꯁꯔꯚꯤꯁꯁꯤꯡꯒꯤ ꯃꯤ ꯂꯧꯕꯗ ꯁꯦꯡꯅ ꯂꯧꯕ ꯉꯝꯍꯟꯒꯅꯤ꯫ ꯁ꯭ꯇꯥꯐ ꯁꯦꯂꯦꯛꯁꯟ ꯀꯃꯤꯁꯟ ꯂꯤꯡꯕꯅ ꯒꯚꯔꯟꯃꯦꯟꯠꯀꯤ ꯀꯔꯃꯆꯥꯔꯤꯁꯤꯡ ꯂꯧꯕꯗ ꯁꯦꯟꯖꯥ ꯊꯨꯝꯖꯥ ꯇꯧꯕ ꯊꯤꯡꯕ ꯉꯝꯒꯅꯤ꯫ ꯏꯂꯦꯛꯁꯟ ꯃꯦꯅꯤꯐꯦꯁꯇꯣꯗ ꯌꯥꯎꯈꯤꯗ꯭ꯔꯕꯁꯨ BJPꯅ ꯂꯨꯆꯤꯡꯕ ꯆꯨꯡꯁꯤꯟꯅꯕ ꯒꯚꯔꯟꯃꯦꯟꯠꯅ ꯁ꯭ꯇꯥꯐ ꯁꯦꯂꯦꯛꯁꯟ ꯀꯃꯤꯁꯟ ꯂꯤꯡꯅꯕ ꯑꯦꯁꯦꯝꯕ꯭ꯂꯤꯗ The Manipur Staff Selection Commission Bill 2022 ꯄꯨꯊꯣꯛꯇꯨꯅ ꯄꯥꯁ ꯇꯧꯔꯛꯄꯁꯤ ꯃꯤꯌꯥꯝꯅ, ꯃꯔꯨꯑꯣꯏꯅ ꯊꯕꯛ ꯊꯤꯔꯤꯕ ꯁꯥꯇ꯭ꯔ ꯅꯍꯥꯔꯣꯜꯁꯤꯡꯅ ꯁꯣꯏꯗꯅ ꯍꯔꯥꯎꯅꯔꯝꯒꯅꯤ꯫ ꯄꯟꯕ ꯌꯥꯕꯗꯤ, ꯍꯧꯈꯤꯕ ꯇꯥꯡ 6ꯇ Standard Robert Higher Secondary School ꯀꯥꯟꯆꯤꯄꯨꯔꯗ ꯄꯥꯡꯊꯣꯛꯈꯤꯕ ꯁ꯭ꯀꯨꯜ ꯑꯁꯤꯒꯤ ꯃꯦꯔꯤꯇꯣꯔꯤꯌꯁ ꯑꯦꯋꯥꯔꯗ ꯌꯦꯟꯊꯣꯛꯄꯒꯤ ꯊꯧꯔꯝ ꯑꯃꯗ ꯂꯪꯊꯕꯥꯜꯒꯤ MLA ꯀꯔꯥꯝ ꯁ꯭ꯌꯥꯝꯅ ꯅꯍꯥꯁꯤꯡ ꯂꯩꯉꯥꯛꯀꯤ ꯊꯕꯛ ꯆꯪꯕꯗ ꯂꯨꯄꯥ ꯂꯥꯈ 20-30ꯒꯤ ꯃꯊꯛꯇ ꯇꯤꯡꯂꯦ ꯍꯥꯏꯔꯝꯕꯗꯨ ꯍꯧꯖꯤꯛꯇꯤ ꯂꯩꯔꯔꯣꯏ꯫ ꯁ꯭ꯇꯥꯐ ꯁꯦꯂꯦꯛꯁꯟ ꯀꯃꯤꯁꯟ ꯁꯦꯝꯂꯕꯅꯤꯅ ꯅꯍꯥꯁꯤꯡ ꯃꯁꯥꯒꯤ ꯃꯦꯔꯤꯠꯇ ꯊꯕꯛ ꯈꯟꯗꯨꯅ ꯀꯔꯞꯁꯟ ꯃꯨꯊꯠꯄ ꯉꯝꯒꯅꯤ ꯍꯥꯏꯅ ꯐꯣꯡꯗꯣꯛꯄꯁꯨ ꯂꯩꯈꯤꯕꯅꯤ꯫